ꯀꯨꯀꯤ MLA ꯈꯔꯗꯤ ꯁꯔꯀꯥꯔ ꯁꯦꯝꯅꯤꯡꯕ ꯌꯥꯎꯅꯤꯡꯂꯤ ꯍꯥꯏꯔꯗꯨꯅ ꯀꯨꯀꯤ-ꯖꯣ ꯀꯥꯎꯟꯁꯤꯜꯅ ꯐꯣꯡꯗꯣꯛꯈ꯭ꯔꯦ꯫ ꯁꯨ ꯒ꯭ꯔꯨꯞꯅ ꯀꯨꯀꯤ MLAꯁꯤꯡ ꯋꯥ ꯈꯟꯅꯅꯕ ꯀꯧꯈ꯭ꯔꯦ꯫ KCP MFL ꯑꯃ ꯐꯥꯔꯦ, ꯔꯤꯀ꯭ꯔꯨꯠ ꯇꯧꯅꯕ ꯐꯥꯖꯤꯜꯂꯝꯕ ꯃꯔꯤ ꯔꯦꯁꯀ꯭ꯌꯨ ꯇꯧꯔꯦ꯫ ꯄꯨꯂꯤꯁ ꯀꯟꯇ꯭ꯔꯣꯜ ꯔꯨꯝꯅ ꯉꯁꯤ ꯅꯨꯃꯤꯗꯥꯡ ꯊꯣꯔꯛꯄ ꯆꯦꯔꯣꯜ ꯑꯃꯗ ꯉꯁꯤ ꯄꯨꯂꯤꯁꯅ ꯇꯥꯛꯌꯦꯜ ꯈꯣꯡꯕꯥꯜ ꯃꯅꯤꯡ ꯂꯩꯀꯥꯏ ꯂꯥꯏꯔꯦꯝꯕꯤ ꯂꯩꯔꯛꯇꯒꯤ ꯐꯝꯗꯣꯝ ꯗꯤꯅꯦꯁ ꯑꯦꯂꯥꯏꯁ ꯋꯥꯡꯕ ꯑꯦꯂꯥꯏꯁ ꯊꯦꯝꯕꯨꯡ, 37 ꯀꯧꯕ ꯃꯤꯑꯣꯏ ꯑꯃ ꯃꯍꯥꯛꯀꯤ ꯂꯩꯀꯥꯏꯗꯒꯤ ꯐꯥꯔꯦ꯫ ꯃꯍꯥꯛ ꯂꯥꯜꯍꯧꯂꯨꯞ ꯑꯁꯤꯒꯤꯗꯃꯛ ꯅꯍꯥꯁꯤꯡ ꯔꯤꯀ꯭ꯔꯨꯠ ꯇꯧꯕꯗ ꯆꯦꯟꯅꯕ ꯃꯤꯑꯣꯏꯅꯤ꯫ ꯃꯍꯥꯛꯅ ꯔꯤꯀ꯭ꯔꯨꯠ ꯇꯧꯅꯕꯒꯤꯗꯃꯛ ꯂꯥꯡꯖꯤꯡꯗ ꯂꯩꯕ ꯑꯁꯥꯟꯕ ꯌꯨꯝ ꯑꯃꯗ ꯐꯥꯖꯤꯟꯗꯨꯅ ꯊꯝꯂꯝꯕ ꯃꯤꯑꯣꯏ ꯃꯔꯤ ꯔꯦꯁꯀ꯭ꯌꯨ ꯇꯧꯔꯦ꯫ ꯃꯉꯣꯟꯗꯒꯤ ꯃꯣꯕꯥꯏꯜ ꯐꯣꯟ ꯑꯃ ꯑꯃꯁꯨꯡ ꯔꯦꯖꯤꯁꯇ꯭ꯔꯦꯁꯟ ꯅꯝꯕꯔ ꯌꯥꯎꯗꯕ ꯕꯖꯥꯖ ꯄꯜꯁꯔ ꯑꯃ ꯐꯪꯂꯦ ꯍꯥꯏꯔꯤ꯫ ꯃꯣꯗꯤꯅ ꯑꯩꯉꯣꯟꯗ ꯁꯔ ꯀꯧꯗꯨꯅ ꯎꯅꯒꯦ ꯍꯥꯏꯖꯔꯛꯈꯤ, ꯇ꯭ꯔꯝꯞ꯫ ꯑꯃꯦꯔꯤꯀꯥꯅ ꯁꯥꯕ ꯑꯄꯥꯆꯦ ꯍꯦꯂꯤꯀꯣꯞꯇꯔꯁꯤꯡ ꯏꯟꯗꯤꯌꯥꯗ ꯄꯤꯕꯒꯤ ꯃꯇꯥꯡꯗ ꯏꯟꯗꯤꯌꯥꯒꯤ PM Narendra ꯃꯣꯗꯤꯅ US president Donald ꯇ꯭ꯔꯝꯞꯇ ꯁꯔ ꯀꯧꯗꯨꯅ ꯑꯃꯨꯛꯇꯪ ꯎꯅꯖꯒꯦ ꯍꯥꯏꯖꯔꯛꯈꯤ ꯍꯥꯏꯅ ꯗꯣꯅꯥꯜꯗ ꯇ꯭ꯔꯝꯞ ꯃꯁꯥꯃꯛꯅ ꯐꯣꯡꯗꯣꯛꯈ꯭ꯔꯦ꯫ ꯇ꯭ꯔꯝꯞꯅ ꯍꯥꯏ, USꯀ ꯑꯐꯕ ꯃꯔꯤ ꯂꯩꯅꯕ ꯏꯟꯗꯤꯌꯥꯒꯤ PM ꯃꯣꯗꯤꯅ ꯍꯦꯂꯤꯀꯣꯞꯇꯔ ꯗꯦꯂꯤꯚꯔꯤꯒꯤ ꯃꯇꯥꯡꯗ ꯑꯩꯉꯣꯟꯗ ꯁꯔ ꯀꯧꯗꯨꯅ ꯆꯥꯟꯕꯤꯗꯨꯅ ꯑꯃꯨꯛꯇꯪ ꯎꯅꯕ ꯐꯪꯍꯟꯕꯤꯌꯨ ꯍꯥꯏꯔꯛꯈꯤ꯫ ꯃꯇꯝ ꯑꯗꯨꯗ ꯏꯟꯗꯤꯌꯥꯒ USꯀ ꯑꯐꯕ ꯃꯔꯤ ꯂꯩꯔꯝꯃꯤ, ꯑꯗꯨꯕꯨ ꯍꯧꯖꯤꯛꯇꯤ ꯂꯂꯣꯟ ꯏꯇꯤꯛꯀꯤ ꯑꯣꯏꯕ ꯄꯣꯂꯤꯁꯤꯅ ꯃꯔꯝ ꯑꯣꯏꯔꯒ ꯂꯩꯕꯥꯛ ꯑꯅꯤꯒꯤ ꯃꯔꯤ ꯃꯔꯥꯏ ꯆꯥꯏꯊꯔꯛꯄꯒ ꯃꯔꯤ ꯂꯩꯅꯅ ꯑꯩꯅ ꯇꯧꯔꯤꯕ ꯑꯐꯕ ꯊꯕꯛ ꯑꯁꯤ ꯃꯣꯗꯤꯅ ꯌꯥꯅꯤꯡꯗꯕꯒꯤ ꯑꯃꯁꯨꯡ ꯍꯔꯥꯎꯗꯕꯒꯤ ꯃꯃꯤ ꯎꯕ ꯐꯪꯂꯦ꯫ ꯑꯗꯨꯕꯨ ꯏꯟꯗꯤꯌꯥꯅ ꯔꯁꯤꯌꯥꯗꯒꯤ ꯊꯥꯎ ꯂꯩꯕꯒꯤ ꯆꯥꯡ ꯍꯟꯊꯈꯤꯕꯗꯒꯤ ꯂꯩꯕꯥꯛ ꯑꯅꯤꯒꯤ ꯃꯔꯤ ꯑꯃꯨꯛ ꯍꯟꯅ ꯐꯒꯠꯂꯛꯅꯕ ꯂꯝꯕꯤ ꯁꯦꯝꯂꯤ꯫ ꯇꯧꯕꯇꯕꯨ ꯏꯟꯗꯤꯌꯥꯅ ꯌꯨꯀ꯭ꯔꯦꯟꯒꯤ ꯂꯥꯟ ꯑꯁꯤꯗ ꯃꯈꯥ ꯇꯥꯅ ꯔꯁꯤꯌꯥꯗꯒꯤ ꯊꯥꯎ ꯂꯩꯗꯨꯅ ꯁꯧꯒꯠꯂꯕꯗꯤ ꯑꯍꯦꯟꯕ ꯇꯦꯔꯤꯐ ꯊꯝꯂꯛꯄ ꯌꯥꯏ ꯍꯥꯏꯈꯤ꯫ ꯀꯨꯀꯤ CSOꯁꯤꯡꯒꯤ ꯂꯨꯆꯤꯡꯕꯁꯤꯡ ꯆꯩꯔꯥꯛ ꯄꯤꯌꯨ꯫ ꯍꯧꯈꯤꯕ ꯅꯤꯡꯊꯧꯀꯥꯕ ꯅꯨꯃꯤꯠꯀꯤ ꯑꯉꯟꯕ ꯑꯌꯨꯛꯇ ꯕꯤꯁꯅꯨꯄꯨꯔ ꯗꯤꯁꯇ꯭ꯔꯤꯛꯀꯤ ꯁꯥꯏꯇꯣꯟꯒꯤ ꯉꯥꯅꯨꯀꯣꯟꯗ ꯕꯣꯝ ꯄꯣꯈꯥꯏꯍꯟꯗꯨꯅ ꯃꯤꯆꯝ ꯃꯤꯌꯥꯝꯕꯨ ꯑꯀꯤ ꯑꯈꯪ ꯄꯤꯗꯨꯅ ꯑꯁꯣꯛ ꯑꯄꯟ ꯅꯪꯍꯟꯈꯤꯕꯗ ꯆꯦꯟꯅꯕ ꯀꯨꯀꯤ ꯇꯦꯔꯣꯔꯤꯁꯁꯤꯡꯒꯤ ꯂꯣꯒꯤ ꯑꯣꯏꯕ ꯑꯦꯛꯁꯟ ꯂꯧꯈꯠꯂꯨ꯫ ꯃꯅꯤꯄꯨꯔꯗ NRC ꯑꯦꯛ ꯆꯠꯅꯍꯟꯗꯨꯅ ꯃꯤꯇꯣꯞ ꯈꯟꯗꯣꯛꯎ, ꯀꯨꯀꯤ-ꯖꯣꯁꯤꯡꯒꯤ CSO ꯂꯨꯆꯤꯡꯕꯁꯤꯡ FIR ꯄꯥꯟꯗꯨꯅ ꯂꯣꯒꯤ ꯑꯣꯏꯕ ꯆꯩꯔꯥꯛ ꯄꯤꯌꯨ ꯍꯥꯏꯅ ꯃꯅꯤꯄꯨꯔ ꯏꯃꯥꯒꯤ ꯆꯦꯔꯣꯜ ꯑꯃꯅ ꯐꯣꯡꯗꯣꯔꯛꯂꯤ꯫ ꯀꯨꯀꯤ ꯅꯥꯔꯀꯣ ꯇꯦꯔꯣꯔꯤꯁꯁꯤꯡꯅ ꯂꯥꯟꯗꯥꯔꯛꯂꯤꯕꯁꯤ ꯄ꯭ꯔꯣꯛꯁꯤ ꯋꯥꯔꯅꯤ ꯍꯥꯏꯕ ꯍꯥꯏꯃꯟꯕ ꯊꯣꯛꯂꯣꯏ, ꯂꯩꯆꯜ꯫ ꯁꯥꯏꯇꯣꯟꯒꯤ ꯉꯥꯅꯨꯀꯣꯟꯗ ꯕꯐꯔ ꯖꯣꯟ ꯂꯥꯟꯁꯤꯜꯂꯛꯇꯨꯅ ꯀꯨꯀꯤ-ꯖꯣ ꯅꯥꯔꯀꯣ ꯇꯦꯔꯣꯔꯤꯁꯁꯤꯡꯅ ꯃꯩꯇꯩꯁꯤꯡꯗ ꯃꯄꯥꯡꯒꯜ ꯀꯜꯂꯕ ꯕꯣꯝ ꯄꯣꯈꯥꯏꯍꯟꯗꯨꯅ ꯂꯥꯟꯗꯥꯔꯛꯄꯗ ꯏꯟꯗꯤꯌꯟ ꯑꯥꯔꯃꯤꯁꯤꯡꯅ ꯌꯦꯡꯗꯨꯅ ꯂꯩꯕ ꯍꯥꯏꯕꯁꯤ ꯃꯅꯤꯄꯨꯔꯗ ꯊꯣꯛꯂꯤꯕ ꯂꯥꯟ ꯑꯁꯤ ꯄ꯭ꯔꯣꯛꯁꯤ ꯋꯥꯔꯅꯤ ꯍꯥꯏꯕꯗ ꯍꯥꯏꯃꯟꯕ ꯊꯣꯛꯂꯣꯏ ꯍꯥꯏꯅ ꯂꯩꯃꯔꯣꯜ ꯆꯅꯨꯔꯥ ꯂꯝꯖꯤꯡꯂꯨꯞ ꯂꯩꯆꯜꯒꯤ ꯁꯦꯀ꯭ꯔꯦꯇꯔꯤ ꯖꯦꯅꯔꯦꯜ ꯄꯦꯄꯦ ꯂꯨꯋꯥꯡꯒꯤ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯁꯤꯅ ꯃꯈꯥ ꯇꯥꯔꯗꯨꯅ ꯍꯥꯏ, ꯊꯧꯗꯣꯛ ꯑꯁꯤꯅ ꯃꯅꯤꯄꯨꯔ ꯑꯁꯤ ꯏꯟꯗꯤꯌꯥꯒꯤ ꯂꯣꯏꯂꯝꯂꯥ ꯅꯠꯇ꯭ꯔꯒ ꯑꯩꯈꯣꯏꯁꯦ ꯏꯟꯗꯤꯌꯥ ꯃꯆꯥꯔꯥ ꯍꯥꯏꯕ ꯋꯥꯍꯪ ꯊꯣꯛꯂꯛꯂꯤ꯫ ꯑꯩꯈꯣꯏꯒꯤ ꯏꯄꯥ ꯏꯄꯨꯁꯤꯡꯅ ꯀꯅꯥꯒꯤꯁꯨ ꯃꯤꯈꯥ ꯄꯣꯟꯗꯅ ꯃꯇꯝ ꯁꯥꯡꯅ ꯍꯤꯡꯂꯝꯃꯤ ꯍꯥꯏꯕ ꯄꯨꯋꯥꯔꯤꯅ ꯈꯨꯗꯝꯅꯤ꯫ ꯃꯇꯝꯗꯨꯒꯤ ꯑꯩꯈꯣꯏꯒꯤ ꯏꯔꯩꯄꯥꯛ ꯑꯁꯤꯒꯤ ꯉꯝꯈꯩꯁꯤ ꯉꯁꯤ ꯂꯩꯔꯤꯕꯁꯤꯗꯒꯤ ꯍꯦꯟꯅ ꯆꯥꯎꯅ ꯂꯩꯔꯝꯃꯤ꯫ ꯉꯁꯤ ꯃꯅꯤꯄꯨꯔꯗ ꯂꯩꯔꯤꯕ ꯐꯨꯔꯨꯞꯁꯤꯡ ꯑꯁꯤ ꯂꯣꯏꯅ ꯂꯩꯔꯝꯕ ꯅꯠꯇꯦ, ꯍꯥꯟꯅ ꯂꯩꯔꯝꯕ ꯈꯔ ꯑꯗꯨꯒ ꯀꯣꯟꯅ ꯆꯪꯂꯛꯈꯤꯕ ꯈꯔꯅꯤ꯫ ꯂꯝꯗꯝꯁꯤꯒꯤ ꯉꯝꯈꯩ ꯑꯃꯗꯤ ꯑꯄꯨꯟꯕꯒꯤ ꯁꯛꯇꯝ ꯑꯩꯈꯣꯏꯒꯤ ꯂꯥꯏꯑꯣꯏꯈ꯭ꯔꯕ ꯏꯄꯥ ꯏꯄꯨꯁꯤꯡꯅ ꯉꯥꯛꯇꯨꯅ ꯀꯅꯥꯒꯤꯁꯨ ꯃꯤꯈꯥ ꯄꯣꯟꯗꯅ ꯊꯝꯂꯝꯈꯤ꯫ ꯈꯨꯟꯗꯥꯃꯤꯟꯅꯔꯤꯕ ꯐꯨꯔꯨꯞꯁꯤꯡ ꯑꯃꯠꯇꯅ ꯑꯣꯏꯅ ꯄꯨꯟꯅ ꯂꯩꯃꯤꯟꯅꯔꯛꯈꯤꯕꯅꯤ꯫ ꯉꯁꯤꯗꯤ ꯃꯩꯇꯩꯁꯤꯡꯅ ꯃꯔꯣꯝꯗꯣꯝ ꯍꯤꯡꯂꯛꯇ꯭ꯔꯕ ꯃꯇꯝꯁꯤꯗ ꯕ꯭ꯔꯤꯇꯤꯁꯅ ꯁꯥꯟꯅꯔꯝꯕ ꯇꯤꯟꯅꯕ ꯌꯥꯗꯅꯕ ꯁꯪꯁꯦꯞ ꯑꯗꯨ ꯉꯁꯤ ꯐꯥꯎꯕ ꯁꯠꯇꯣꯛꯇ꯭ꯔꯤꯕꯅ ꯃꯩꯇꯩꯅ ꯃꯁꯥꯒꯤ ꯃꯔꯝꯗꯝꯗ ꯍꯤꯡꯖꯕ ꯉꯝꯖꯅꯕꯒꯤ ꯃꯥꯏꯀꯩ ꯄꯨꯝꯅꯃꯛ ꯍꯣꯔꯛꯂꯤ꯫ ꯃꯩꯇꯩꯅ ꯃꯔꯣꯝꯗꯣꯝ ꯅꯤꯡꯇꯝꯂꯝꯕ ꯃꯥꯡꯈꯤꯕ ꯑꯗꯨ ꯍꯟꯖꯤꯜꯂꯛꯅꯕ ꯍꯣꯠꯅꯔꯛꯄꯗ ꯃꯈꯜ ꯀꯌꯥꯒꯤ ꯑꯋꯥ ꯆꯩꯊꯦꯡ ꯉꯁꯤꯗꯤ ꯅꯪꯂꯤ꯫ ꯂꯝꯗꯝꯁꯤꯗ ꯍꯥꯟꯅ ꯂꯩꯔꯝꯗꯕ ꯃꯤꯇꯣꯞ ꯃꯤꯌꯥꯟꯆꯥ ꯀꯌꯥꯅ ꯃꯅꯤꯄꯨꯔꯗ ꯆꯪꯁꯤꯜꯂꯛꯇꯨꯅ ꯄꯣꯂꯤꯇꯤꯀꯦꯜ ꯁꯦꯟꯃꯤꯠꯂꯣꯟ ꯑꯃꯁꯨꯡ ꯐꯨꯔꯨꯞ ꯃꯁꯦꯜꯒꯤ ꯃꯔꯛꯇ ꯏꯃꯨ ꯅꯥꯏꯃꯨ ꯇꯥꯟꯅꯕꯒꯤ ꯄ꯭ꯔꯣꯛꯁꯤ ꯋꯥꯔ ꯑꯃ ꯆꯠꯊꯔꯛꯇꯨꯅ ꯃꯩꯇꯩ ꯀꯌꯥ ꯍꯥꯠꯈ꯭ꯔꯦ, ꯃꯤꯑꯣꯏ ꯀꯌꯥ ꯑꯃ ꯊꯤꯕ ꯈꯪꯍꯟꯈꯤꯗ꯭ꯔꯦ, ꯅꯨꯄꯤ ꯀꯌꯥ ꯔꯦꯞ ꯇꯧꯗꯨꯅ ꯍꯥꯠꯈ꯭ꯔꯦ, ꯀꯨꯀꯤ ꯅꯥꯔꯀꯣ ꯇꯦꯔꯣꯔꯤꯁꯠꯁꯤꯡꯅ ꯃꯩꯇꯩꯒꯤ ꯌꯨꯝ ꯀꯌꯥ ꯃꯩ ꯊꯥꯗꯨꯅ ꯃꯤꯑꯣꯏ ꯀꯌꯥ ꯃꯁꯥꯒꯤ ꯃꯔꯝꯗꯝꯗ ꯂꯥꯟꯖꯦꯟꯅꯍꯟꯗꯨꯅ ꯃꯑꯣꯡ ꯃꯔꯤꯜ ꯇꯥꯗꯕ ꯄꯨꯟꯁꯤ ꯃꯍꯤꯡ ꯑꯃꯗ ꯋꯥꯅ ꯂꯦꯜꯍꯜꯂꯤ꯫ ꯂꯣꯏꯁꯤꯟꯕ ꯅꯥꯏꯔꯣꯏꯗꯕ ꯄ꯭ꯔꯣꯛꯁꯤ ꯋꯥꯔ ꯃꯈꯜ ꯑꯃ ꯃꯩꯇꯩꯁꯤꯡꯒꯤ ꯃꯊꯛꯇ ꯆꯠꯊꯔꯤ ꯍꯥꯏꯕꯁꯤ ꯈꯪꯅ ꯑꯩꯈꯣꯏꯁꯨ ꯄꯥꯎꯈꯨꯝ ꯄꯤꯐꯝ ꯊꯣꯛꯏ꯫ ꯀꯨꯀꯤ ꯅꯥꯔꯀꯣ ꯇꯦꯔꯣꯔꯤꯁꯠꯁꯤꯡꯅ ꯆꯠꯊꯔꯤꯕ ꯂꯥꯟ ꯑꯁꯤꯗꯤ ꯌꯦꯇꯨꯝ ꯃꯅꯥꯗ ꯁꯥꯃꯨ ꯂꯤꯠꯍꯜꯂꯨ ꯍꯥꯏꯕꯗꯨꯅꯤ꯫ ꯌꯦꯜꯍꯧ ꯐꯨꯔꯨꯞ ꯈꯨꯗꯤꯡꯃꯛꯅ ꯂꯥꯟ ꯑꯁꯤ ꯑꯃꯠꯇ ꯑꯣꯏꯅ ꯊꯦꯡꯅꯃꯤꯟꯅꯕ ꯃꯊꯧ ꯇꯥꯏ ꯍꯥꯏꯔꯤ꯫ CRPFꯅ ꯔꯤꯝꯁ ꯀꯦꯝꯄꯁꯇ ꯍꯥꯠꯈꯤꯕ ꯃꯤꯆꯝ ꯃꯥꯄꯟ ꯅꯤꯡꯁꯤꯡꯈ꯭ꯔꯦ꯫ ꯑꯗꯨꯉꯩ ꯀꯨꯝꯖꯥ 1995ꯀꯤ ꯉꯁꯤꯒꯤ ꯅꯨꯃꯤꯠꯁꯤꯗ ꯍꯧꯖꯤꯛꯅ ꯔꯤꯝꯁ ꯍꯥꯏꯔꯕꯁꯨ ꯃꯇꯝ ꯑꯗꯨꯗ RMC ꯍꯥꯏꯔꯝꯕ ꯔꯤꯝꯁ ꯀꯦꯝꯄꯁꯇ CRPFꯅ ꯅꯣꯡꯃꯩꯅ ꯀꯥꯞꯇꯨꯅ ꯍꯥꯠꯈꯤꯕ ꯃꯤꯆꯝ ꯃꯥꯄꯟꯕꯨ ꯅꯤꯡꯁꯤꯡꯗꯨꯅ ꯃꯈꯣꯏꯒꯤ ꯃꯐꯝꯗ ꯂꯩꯁꯨ ꯀꯠꯇꯨꯅ ꯏꯀꯥꯏ ꯈꯨꯝꯅꯈ꯭ꯔꯦ꯫ RIMS Firing Victims Memorial Observation Committeeꯅ ꯁꯤꯟꯗꯨꯅ ꯔꯤꯝꯁ ꯀꯦꯝꯄꯁꯀꯤ ꯃꯥꯌꯣꯛꯅꯕ ꯂꯝꯕꯤ ꯃꯄꯥꯜꯗ ꯂꯩꯕ ꯃꯤꯆꯝꯁꯤꯡꯒꯤ ꯈꯨꯕꯝꯗ ꯀꯃꯤꯇꯤꯒꯤ ꯀꯟꯚꯦꯅꯔ ꯃꯣꯏꯔꯥꯡꯊꯦꯝ ꯁꯨꯕꯥꯁ ꯃꯤꯇꯩꯅ ꯂꯨꯆꯤꯡꯗꯨꯅ ꯂꯩꯁꯨ ꯀꯠꯈꯤ꯫ ꯄꯟꯕ ꯌꯥꯕꯗꯤ ꯊꯧꯗꯣꯛ ꯑꯗꯨꯗ ꯑꯔꯨꯅꯥꯆꯜ ꯄ꯭ꯔꯗꯦꯁꯇꯒꯤ MBBS ꯇꯝꯂꯤꯕ ꯃꯍꯩꯔꯣꯏ ꯑꯃ, ꯁꯣꯂꯥꯐ ꯇꯣꯏꯂꯦꯠꯀꯤ caretaker, rickshaw driver, auto rickshaw driver ꯌꯥꯎꯅ ꯃꯤꯑꯣꯏ ꯃꯥꯄꯟ ꯅꯣꯡꯃꯩꯅ ꯀꯥꯞꯇꯨꯅ ꯍꯥꯠꯈꯤꯕꯅꯤ꯫ ꯑꯗꯨꯒ ꯁꯣꯛꯈꯤꯕ ꯃꯤꯑꯣꯏ ꯑꯃꯅ ꯍꯧꯖꯤꯛ ꯐꯥꯎꯕ ꯁꯣꯏꯅꯥꯏꯗꯨꯅ ꯂꯩꯔꯤꯕꯅꯤ꯫ ꯍꯩꯔꯣꯛꯇ ꯑꯉꯥꯡ ꯐꯨꯕꯒꯤ ꯃꯥꯌꯣꯛꯇ ꯀꯃꯤꯁꯟꯅ ꯀꯣꯒꯅꯤꯖꯦꯟꯁ ꯂꯧꯔꯦ꯫ ꯍꯩꯔꯣꯛ ꯑꯦꯔꯤꯌꯥꯗ ꯏꯃꯨꯡ ꯑꯅꯤꯒꯤ ꯃꯔꯛꯇ ꯆꯌꯦꯠꯅꯕ ꯊꯣꯔꯛꯄꯗꯒꯤ ꯆꯍꯤ ꯅꯧꯔꯤꯕ ꯑꯉꯥꯡ ꯑꯃ ꯐꯨ ꯆꯩꯈꯤ ꯍꯥꯏꯕ ꯊꯧꯗꯣꯛꯀꯤ ꯔꯤꯄꯣꯔꯠ ꯑꯃꯒꯤ ꯃꯇꯨꯡ ꯏꯟꯅ Manipur Commission for Protection of Child Rightsꯅ ꯀꯣꯒꯅꯤꯖꯦꯟꯁ ꯂꯧꯔꯦ ꯍꯥꯏꯅ ꯀꯃꯤꯁꯟ ꯑꯁꯤꯒꯤ ꯆꯦꯌꯔꯄꯔꯁꯟ ꯀꯩꯁꯥꯝ ꯄ꯭ꯔꯗꯤꯞ ꯀꯨꯃꯥꯔꯅ ꯐꯣꯡꯗꯣꯔꯛꯂꯤ꯫ ꯀꯃꯤꯁꯟꯅ Protection of Child Rights Act 2005ꯀꯤ section 13ꯒꯤ ꯃꯈꯥꯗ ꯊꯥ ꯑꯁꯤꯒꯤ 5ꯗ ꯖꯣꯏꯟꯠ ꯐꯤꯜꯗ ꯑꯦꯟꯀ꯭ꯋꯥꯏꯔꯤ ꯑꯃ ꯆꯠꯊꯕꯗ ꯆꯍꯤ 11 ꯈꯛꯇ ꯉꯥꯏꯔꯤꯕ ꯑꯉꯥꯡ ꯑꯃꯕꯨ ꯐꯨ ꯆꯩꯕ ꯑꯃꯁꯨꯡ ꯄꯨꯛꯅꯤꯡ ꯋꯥꯈꯜꯒꯤ ꯑꯣꯏꯕ ꯑꯋꯥꯕ ꯄꯣꯛꯍꯜꯂꯝꯕ ꯊꯦꯡꯅꯔꯦ ꯍꯥꯏꯔꯤ꯫ ꯊꯧꯑꯣꯡ ꯑꯁꯤ ꯑꯉꯥꯡꯁꯤꯡꯒꯤ ꯍꯛꯄꯨ ꯈꯣꯡꯒꯥꯎꯅꯕꯅꯤ ꯍꯥꯏꯔꯗꯨꯅ ꯊꯧꯕꯥꯜꯒꯤ ꯗꯤꯁꯇ꯭ꯔꯤꯛ ꯑꯦꯗꯃꯤꯅꯤꯁꯇ꯭ꯔꯦꯁꯟ ꯑꯃꯁꯨꯡ SP ꯌꯥꯎꯅ DCPU, CWCꯗ ꯑꯉꯥꯡ ꯑꯁꯤꯒꯤꯗꯃꯛ ꯈꯨꯗꯛꯇ ꯄ꯭ꯔꯣꯇꯦꯛꯁꯟ, ꯀꯦꯌꯔ ꯑꯃꯁꯨꯡ ꯔꯤꯍꯦꯕꯤꯂꯤꯇꯦꯁꯟꯒꯤ ꯊꯕꯛ ꯄꯥꯏꯈꯠꯅꯕ ꯈꯪꯍꯜꯂꯝꯂꯦ꯫ ꯑꯗꯨꯒ ꯃꯔꯤ ꯂꯩꯅꯕ ꯄꯨꯂꯤꯁ ꯁ꯭ꯇꯦꯁꯟ ꯑꯃꯁꯨꯡ ꯁ꯭ꯄꯦꯁꯤꯑꯦꯜ ꯖꯨꯚꯦꯅꯥꯏꯜ ꯄꯨꯂꯤꯁ ꯌꯨꯅꯤꯠꯅꯁꯨ ꯄꯟꯊꯗꯅ ꯊꯧꯗꯣꯛ ꯑꯁꯤꯒꯤ ꯃꯇꯥꯡꯗ JJ ꯑꯦꯛ 2015 ꯑꯃꯁꯨꯡ ꯃꯔꯤ ꯂꯩꯅꯕ ꯂꯣꯁꯤꯡꯒꯤ ꯃꯈꯥꯗ ꯀꯦꯁ ꯑꯃ ꯂꯧꯈꯠꯅꯕ ꯗꯤꯔꯦꯛꯁꯟ ꯄꯤꯔꯝꯂꯦ ꯍꯥꯏꯔꯤ꯫ ꯗꯦꯜꯂꯤꯒꯤ ꯔꯥꯝꯂꯤꯂꯥ ꯃꯩꯗꯥꯟꯒꯤ ꯃꯣꯁꯛ ꯃꯅꯥꯛꯇ ꯂꯝ ꯈꯣꯞꯆꯤꯟꯕꯒꯤ ꯃꯥꯌꯣꯛꯇ ꯆꯠꯊꯕ ꯈꯣꯡꯖꯪꯗ ꯈꯨꯠ ꯊꯣꯛꯅꯈ꯭ꯔꯦ, ꯄꯨꯂꯤꯁꯃꯦꯟ ꯃꯉꯥ ꯁꯣꯛꯈ꯭ꯔꯦ꯫ ꯗꯦꯜꯂꯤꯗ ꯃꯣꯁꯛ ꯑꯃꯒꯤ ꯃꯅꯥꯛꯇ ꯂꯝ ꯈꯣꯞꯆꯤꯟꯕꯒꯤ ꯃꯥꯌꯣꯛꯇ ꯆꯠꯊꯕ ꯈꯣꯡꯖꯪ ꯑꯃꯗ ꯉꯁꯤ ꯑꯌꯨꯛ ꯑꯉꯟꯕꯗ ꯁꯥꯊꯤꯅ ꯈꯨꯠ ꯊꯣꯛꯅꯔꯛꯈ꯭ꯔꯦ꯫ ꯔꯥꯝꯂꯤꯂꯥ ꯃꯩꯗꯥꯟꯗ ꯂꯩꯕ ꯁꯌꯦꯗ ꯐꯌꯖ ꯑꯂꯥꯍꯤ ꯃꯣꯁꯛꯀ ꯊꯪꯅꯕ ꯂꯝ ꯑꯃꯗ ꯆꯠꯊꯕ ꯊꯨꯒꯥꯏꯕꯒꯤ ꯊꯕꯛꯇ ꯃꯐꯝꯗꯨꯒꯤ ꯃꯤꯑꯣꯏꯁꯤꯡꯅ ꯃ꯭ꯌꯨꯅꯤꯁꯤꯄꯥꯜ ꯑꯣꯐꯤꯁꯤꯌꯦꯜꯁꯤꯡ ꯑꯃꯁꯨꯡ ꯄꯨꯂꯤꯁ ꯇꯤꯝꯁꯤꯡꯗ ꯅꯨꯡꯅ ꯊꯥꯈꯤ꯫ ꯊꯨꯒꯥꯏꯕꯒꯤ ꯈꯣꯡꯖꯪ ꯑꯗꯨ ꯗꯦꯜꯂꯤ ꯍꯥꯏ ꯀꯣꯔꯠꯇꯒꯤ ꯑꯣꯔꯗꯔ ꯃꯇꯨꯡ ꯆꯠꯊꯈꯤꯕꯅꯤ꯫ ꯈꯨꯠ ꯊꯣꯛꯅꯕ ꯑꯃꯁꯨꯡ ꯅꯨꯡ ꯊꯥꯅꯕ ꯑꯗꯨꯗ ꯌꯥꯝꯗ꯭ꯔꯕꯗ ꯄꯨꯂꯤꯁ ꯄꯥꯔꯁꯣꯅꯦꯜ ꯃꯉꯥ ꯁꯣꯛꯈ꯭ꯔꯦ꯫ ꯐꯤꯚꯝ ꯑꯗꯨ ꯂꯥꯛꯁꯤꯟꯅꯕ ꯄꯨꯂꯤꯁꯅ ꯇꯤꯌꯔ ꯒ꯭ꯌꯥꯁ ꯀꯥꯞꯈꯤ꯫ ꯍꯧꯖꯤꯛ ꯐꯥꯎꯕꯗ ꯆꯦꯟꯅꯕ ꯃꯉꯥ ꯐꯥꯈ꯭ꯔꯦ꯫ ꯍꯧꯈꯤꯕ ꯅꯣꯕꯦꯝꯕꯔꯗ ꯇꯔꯛꯃꯦꯟ ꯒꯦꯠ ꯃꯅꯥꯛ ꯔꯥꯝꯂꯤꯂꯥ ꯒ꯭ꯔꯥꯎꯟꯗ ꯁ꯭ꯀ꯭ꯋꯥꯔ ꯐꯤꯠ 39,000 ꯔꯣꯝꯒꯤ ꯃꯐꯝ ꯑꯃꯗ ꯈꯣꯞꯆꯤꯟꯕꯁꯤꯡ ꯂꯧꯊꯣꯛꯅꯕ ꯃ꯭ꯌꯨꯅꯤꯁꯤꯄꯥꯜ ꯀꯣꯔꯄꯣꯔꯦꯁꯟ ꯑꯣꯐ ꯗꯦꯜꯂꯤ, MCD, ꯑꯃꯁꯨꯡ ꯄꯕ꯭ꯂꯤꯛ ꯋꯥꯔꯛꯁ ꯗꯤꯄꯥꯔꯠꯃꯦꯟꯠꯇ ꯗꯦꯜꯂꯤ ꯍꯥꯏ ꯀꯣꯔꯠꯅ ꯈꯪꯍꯟꯈꯤ꯫ ꯃꯗꯨꯒꯤ ꯃꯇꯨꯡ ꯑꯣꯊꯣꯔꯤꯇꯤꯁꯅ ꯂꯝꯕꯤ ꯑꯃ, ꯐꯨꯠꯄꯥꯠ ꯑꯃ, ꯕꯦꯡꯀꯦꯠ ꯍꯣꯜ ꯑꯃ, ꯄꯥꯔꯀꯤꯡ ꯑꯦꯔꯤꯌꯥ ꯑꯃ ꯑꯃꯁꯨꯡ ꯄ꯭ꯔꯥꯏꯚꯦꯠ ꯗꯥꯏꯒꯅꯣꯁꯇꯤꯛ ꯁꯦꯟꯇꯔ ꯑꯃ ꯌꯥꯎꯅ ꯈꯣꯞꯆꯤꯟꯕꯁꯤꯡ ꯂꯧꯊꯣꯛꯅꯕ ꯑꯣꯔꯗꯔ ꯑꯃ ꯊꯣꯛꯈꯤ꯫ ꯖꯅꯨꯋꯥꯔꯤ 1ꯗ MCD ꯑꯣꯐꯤꯁꯤꯌꯦꯜꯁꯤꯡꯅ ꯈꯣꯞꯆꯤꯟꯕ ꯃꯐꯝ ꯑꯗꯨ ꯍꯛꯅꯕ ꯃꯐꯝ ꯑꯗꯨꯗ ꯌꯦꯡꯕ ꯂꯥꯛꯈꯤ, ꯃꯗꯨꯗ ꯃꯐꯝꯗꯨꯒꯤ ꯃꯤꯑꯣꯏꯁꯤꯡꯅ ꯄ꯭ꯔꯣꯇꯦꯁꯠꯁꯤꯡ ꯇꯧꯈꯤ꯫ ꯑꯣꯐꯤꯁꯤꯌꯦꯜꯁꯤꯡꯅ ꯊꯨꯒꯥꯏꯕ ꯑꯗꯨ ꯄꯥꯡꯊꯣꯛꯄ ꯌꯥꯅꯕ ꯄꯨꯂꯤꯁ ꯐꯣꯔꯁ ꯀꯟꯈꯠꯍꯟꯈꯤ꯫ ꯃꯔꯛꯁꯤꯗ ꯃꯣꯁꯛ ꯀꯃꯤꯇꯤꯒꯤ ꯋꯥꯀꯠ ꯑꯗꯨ ꯉꯔꯥꯡ ꯗꯦꯜꯂꯤ ꯍꯥꯏ ꯀꯣꯔꯠꯇ ꯍꯤꯌꯥꯔꯤꯡꯒꯤꯗꯃꯛ ꯂꯥꯛꯈꯤ꯫ ꯍꯥꯏ ꯀꯣꯔꯠꯅ ꯆꯌꯣꯜ 4ꯒꯤ ꯃꯅꯨꯡꯗ MCD, urban development ministry ꯑꯃꯁꯨꯡ ꯗꯦꯜꯂꯤ ꯋꯥꯛꯐ ꯕꯣꯔꯗ ꯑꯃꯗ ꯋꯥꯀꯠ ꯑꯃ ꯀꯧꯈ꯭ꯔꯦ꯫ ꯃꯈꯥ ꯇꯥꯕ ꯍꯤꯌꯥꯔꯤꯡ ꯑꯦꯄ꯭ꯔꯤꯜ 22ꯗ ꯂꯦꯞꯈ꯭ꯔꯦ꯫ ꯉꯁꯤ ꯑꯌꯨꯛ ꯑꯉꯟꯕꯗ ꯊꯨꯒꯥꯏꯕꯒꯤ ꯊꯕꯛ ꯑꯗꯨ ꯆꯠꯊꯅꯕꯒꯤꯗꯃꯛ ꯕꯨꯜꯗꯣꯖꯔ 30 ꯑꯃꯁꯨꯡ ꯗꯝꯞ ꯇ꯭ꯔꯛ 50ꯒ ꯂꯣꯏꯅꯅ ꯃꯐꯝ ꯑꯗꯨꯗ ꯃ꯭ꯌꯨꯅꯤꯁꯤꯄꯥꯜ ꯑꯣꯐꯤꯁꯔꯁꯤꯡ ꯑꯃꯁꯨꯡ ꯋꯥꯔꯀꯔꯁꯤꯡ ꯊꯨꯡꯈꯤ꯫ ꯑꯣꯐꯤꯁꯤꯌꯦꯜꯁꯤꯡꯅ ꯂꯣꯏꯅꯔꯛꯂꯤꯕ ꯄꯨꯂꯤꯁ ꯇꯤꯝꯁꯤꯡꯗ ꯃꯤꯑꯣꯏ ꯀꯌꯥꯅ ꯅꯨꯡꯅ ꯊꯥꯖꯤꯜꯂꯛꯄ ꯍꯧꯈꯤ꯫ ꯑꯣꯊꯣꯔꯤꯇꯤꯁꯅ ꯗꯤꯁꯄꯦꯟꯁꯅꯔꯤ ꯑꯃ ꯑꯃꯁꯨꯡ ꯕꯦꯡꯀꯦꯠ ꯍꯣꯜ ꯑꯃ ꯊꯨꯒꯥꯏꯈ꯭ꯔꯦ, ꯑꯗꯨꯕꯨ ꯈꯨꯠꯊꯣꯛꯅꯕ ꯑꯗꯨꯗ ꯄꯨꯂꯤꯁ ꯄꯔꯁꯣꯅꯦꯜ ꯃꯉꯥ ꯁꯣꯛꯈ꯭ꯔꯦ꯫ ꯐꯤꯚꯝ ꯑꯗꯨ ꯂꯥꯛꯁꯤꯟꯒꯅꯤ ꯍꯥꯏꯅ ꯄꯨꯂꯤꯁꯅ ꯊꯥꯖꯕ ꯄꯤꯗꯨꯅ ꯅꯨꯡꯅ ꯊꯥꯕꯗ ꯆꯦꯟꯅꯕꯁꯤꯡꯗꯨꯒꯤ ꯃꯊꯛꯇ ꯊꯕꯛ ꯂꯧꯈꯠꯀꯅꯤ ꯍꯥꯏꯅ ꯄꯨꯂꯤꯁꯅ ꯍꯥꯏꯈꯤ꯫ ꯑꯃꯦꯔꯤꯀꯥꯒꯤ ꯄ꯭ꯔꯁꯤꯗꯦꯟꯠ ꯗꯣꯅꯥꯜꯗ ꯇ꯭ꯔꯝꯞꯅ ꯚꯦꯅꯦꯖꯨꯋꯦꯂꯥꯗ ꯂꯥꯟꯗꯥꯕꯒꯨꯝ ꯆꯥꯏꯅꯥꯅꯁꯨ ꯇꯥꯏꯋꯥꯟꯗ ꯂꯥꯟꯗꯥꯔꯕ ꯌꯥꯅ ꯂꯩꯔꯦ, ꯇ꯭ꯔꯝꯞꯅ ꯇꯧꯅꯤꯡꯕꯗ ꯇꯧꯕ ꯌꯥꯕ꯭ꯔꯥ ꯍꯥꯏꯅꯁꯨ ꯍꯪꯅꯔꯛꯈ꯭ꯔꯦ꯫ ꯑꯃꯦꯔꯤꯀꯥꯒꯤ ꯄ꯭ꯔꯁꯤꯗꯦꯟꯠ ꯗꯣꯅꯥꯜꯗ ꯇ꯭ꯔꯝꯞꯅ ꯚꯦꯅꯦꯖꯨꯋꯦꯂꯥꯗ ꯂꯥꯟꯗꯥꯕꯒꯨꯝ ꯆꯥꯏꯅꯥꯅꯁꯨ ꯇꯥꯏꯋꯥꯟꯗ ꯂꯥꯟꯗꯥꯔꯕ ꯌꯥꯅ ꯂꯩꯔꯦ꯫ ꯂꯣꯏꯅꯅ ꯃꯥꯂꯦꯝꯒꯤ ꯂꯨꯆꯤꯡꯕ ꯀꯌꯥꯅ ꯃꯥꯂꯦꯝꯒꯤ ꯂꯩꯕꯥꯛ ꯑꯃꯗ ꯍꯦꯛꯇ ꯗꯣꯅꯥꯜꯗ ꯇ꯭ꯔꯝꯞꯅ ꯇꯧꯅꯤꯡꯕꯇ ꯇꯧꯕ ꯌꯥꯕ꯭ꯔꯥ ꯍꯥꯏꯅꯁꯨ ꯍꯪꯅꯔꯛꯈ꯭ꯔꯦ ꯍꯥꯏꯔꯤ꯫ ꯑꯃꯦꯔꯤꯀꯥꯒꯤ ꯍꯥꯟꯅꯒꯤ ꯅꯦꯁꯅꯦꯜ ꯗꯤꯐꯦꯟꯁ ꯑꯦꯗꯚꯥꯏꯖꯔ ꯖꯣꯟ ꯕꯣꯜꯇꯟꯅ ꯐꯣꯡꯗꯣꯔꯛꯈꯤꯕꯒꯤ ꯃꯇꯨꯡ ꯏꯟꯅ, ꯄ꯭ꯔꯁꯤꯗꯦꯟꯠ ꯗꯣꯅꯥꯜꯗ ꯇ꯭ꯔꯝꯞꯅ ꯑꯃꯦꯔꯤꯀꯥꯒꯤ ꯑꯅꯤꯔꯛꯁꯨꯕ ꯄ꯭ꯔꯁꯤꯗꯦꯟꯠ ꯍꯦꯛ ꯑꯣꯏꯔꯛꯄꯗꯒꯤ ꯃꯍꯥꯛꯅ ꯇꯧꯅꯤꯡꯕꯇ ꯇꯧꯗꯨꯅ ꯂꯥꯛꯂꯤꯕ ꯊꯧꯑꯣꯡ ꯑꯁꯤꯅ ꯃꯔꯝ ꯑꯣꯏꯔꯒ ꯃꯥꯂꯦꯝꯗ ꯑꯔꯥꯟꯕ ꯃꯦꯁꯦꯖ ꯀꯌꯥ ꯑꯃ ꯄꯤꯕꯒ ꯄꯥꯡꯈꯛ ꯑꯣꯏꯔꯦ꯫ ꯂꯣꯏꯅꯅ ꯃꯍꯥꯛꯅ ꯇꯧꯅꯤꯡꯕꯇ ꯇꯧꯕ ꯑꯁꯤ ꯌꯦꯡꯂꯒ ꯃꯥꯂꯦꯝꯒꯤ ꯂꯩꯕꯥꯛ ꯀꯌꯥ ꯈꯔꯅꯁꯨ ꯃꯈꯣꯏꯒꯤ ꯑꯄꯥꯝꯕ ꯑꯃꯗꯤ ꯑꯅꯤꯡꯕꯒꯤ ꯃꯇꯨꯡ ꯏꯟꯅ ꯊꯕꯛ ꯇꯧꯔꯛꯄ ꯌꯥꯕꯒꯤ ꯆꯤꯡꯅꯕ ꯀꯌꯥ ꯂꯩꯔꯛꯈ꯭ꯔꯦ꯫ ꯈꯨꯗꯝ ꯑꯣꯏꯅ ꯍꯥꯏꯔꯕꯗ, ꯑꯊꯨꯕ ꯃꯇꯝꯒꯤ ꯃꯅꯨꯡꯗ ꯆꯥꯏꯅꯥꯅ ꯇꯥꯏꯋꯥꯟꯗ ꯂꯥꯟꯗꯥꯔꯛꯄ ꯌꯥꯕꯒꯤ ꯐꯤꯕꯝꯗ ꯂꯩꯔꯦ꯫ ꯃꯃꯥꯡꯗꯁꯨ ꯆꯥꯏꯅꯥꯅ ꯇꯥꯏꯋꯥꯟꯗ ꯑꯀꯤ ꯑꯈꯪ ꯀꯌꯥ ꯄꯤꯈꯤꯕꯒ ꯂꯣꯏꯅꯅ ꯇꯥꯏꯋꯥꯟ ꯃꯌꯥ ꯅꯛꯅ ꯋꯥꯔ ꯑꯦꯛꯁꯔꯁꯥꯏꯖ ꯐꯥꯎꯕ ꯇꯧꯕ ꯌꯥꯎꯈ꯭ꯔꯕꯅꯤ꯫ ꯇꯥꯏꯋꯥꯟ ꯂꯩꯕꯥꯛ ꯃꯁꯥꯃꯛꯅꯗꯤ ꯆꯥꯏꯅꯥꯒꯤ ꯃꯅꯨꯡ ꯆꯟꯕ ꯂꯩꯕꯥꯛ ꯑꯃ ꯅꯠꯇꯦ ꯍꯥꯏꯅ ꯂꯧꯕꯒ ꯂꯣꯏꯅꯅ ꯇꯥꯏꯋꯥꯟꯗ ꯍꯧꯖꯤꯛ ꯄꯥꯜꯂꯤꯕ ꯂꯩꯉꯥꯛ ꯑꯁꯤ ꯇꯥꯏꯋꯥꯟꯒꯤ ꯃꯤꯌꯥꯝꯅ ꯗꯦꯃꯣꯀ꯭ꯔꯦꯇꯤꯛ ꯑꯣꯏꯕ ꯃꯑꯣꯡꯗ ꯈꯟꯖꯕ ꯂꯩꯉꯥꯛ ꯑꯃꯅꯤ꯫ ꯑꯗꯨꯕꯨ ꯆꯥꯏꯅꯥꯅ ꯇꯥꯏꯋꯥꯟ ꯍꯥꯏꯔꯤꯕ ꯂꯩꯕꯥꯛ ꯑꯁꯤ ꯃꯈꯣꯏꯒꯤ ꯂꯝꯅꯤ ꯍꯥꯏꯅ ꯃꯃꯥꯡꯗꯒꯤ ꯍꯧꯅ ꯑꯗꯨꯃꯛ ꯀ꯭ꯂꯦꯝ ꯇꯧꯗꯨꯅ ꯂꯥꯛꯈꯤꯕꯅꯤ꯫ ꯇ꯭ꯔꯝꯞꯅ ꯃꯥꯂꯦꯝꯒꯤ ꯂꯩꯕꯥꯛꯁꯤꯡꯗ ꯇꯦꯔꯤꯐ ꯊꯝꯅꯤꯡꯕ ꯃꯑꯣꯡꯗ ꯊꯝꯖꯤꯜꯂꯛꯄ ꯑꯃꯗꯤ ꯚꯦꯅꯦꯖꯨꯋꯦꯂꯥꯗ ꯂꯥꯟꯗꯥꯈ꯭ꯔꯕ ꯃꯇꯨꯡꯗ ꯒ꯭ꯔꯤꯟꯂꯦꯟꯗꯕꯨ ꯑꯃꯨꯛ ꯂꯧꯁꯤꯟꯅꯕ ꯍꯣꯠꯅꯔꯛꯄꯒꯤ ꯊꯧꯑꯣꯡ ꯑꯁꯤꯅ ꯃꯔꯝ ꯑꯣꯏꯔꯒ ꯃꯥꯂꯦꯝꯗ ꯆꯔꯥꯡꯅꯕ ꯑꯃꯗꯤ ꯀꯔꯤ ꯊꯣꯛꯂꯛꯀꯗꯒꯦ ꯍꯥꯏꯕꯒꯤ ꯃꯤꯄꯥꯏꯕ ꯆꯥꯎꯅ ꯄꯣꯛꯅꯔꯛꯈ꯭ꯔꯦ꯫ ꯔꯤꯄꯣꯔꯠ ꯑꯁꯤꯒꯤ ꯃꯇꯨꯡ ꯏꯟꯅ, ꯗꯣꯅꯥꯜꯗ ꯇ꯭ꯔꯝꯞꯅ ꯐꯣꯡꯅ ꯒ꯭ꯔꯤꯟꯂꯦꯟꯗ ꯂꯧꯁꯤꯜꯂꯒꯅꯤ ꯍꯥꯏꯅꯁꯨ ꯐꯣꯡꯗꯣꯛꯈꯤꯕ ꯂꯩꯈ꯭ꯔꯕꯅꯤ꯫ ꯍꯤꯔꯝ ꯑꯁꯤꯒꯤ ꯃꯇꯥꯡꯗ ꯑꯃꯦꯔꯤꯀꯥꯒꯤ ꯍꯥꯟꯅꯒꯤ ꯅꯦꯁꯅꯦꯜ ꯗꯤꯐꯦꯟꯁ ꯑꯦꯗꯚꯥꯏꯖꯔ ꯖꯣꯟ ꯕꯣꯜꯇꯟꯅ ꯐꯣꯡꯗꯣꯔꯛꯈꯤꯕꯗ, ꯇ꯭ꯔꯝꯞꯀꯤ ꯊꯧꯑꯣꯡ ꯑꯁꯤ ꯇ꯭ꯔꯣꯂꯤꯡ ꯍꯥꯏꯔꯒ ꯈꯪꯅꯩ꯫ ꯊꯧꯑꯣꯡ ꯑꯁꯤ ꯇ꯭ꯔꯝꯞꯀꯤ ꯄꯣꯠꯁꯛ ꯑꯃꯒ ꯃꯟꯇꯤꯛꯅꯅꯕ ꯁꯤꯖꯤꯟꯅꯕ ꯇꯦꯛꯅꯤꯛ ꯑꯃꯅꯤ꯫ ꯇ꯭ꯔꯝꯞꯅ ꯒ꯭ꯔꯤꯟꯂꯦꯟꯗ ꯂꯧꯒꯅꯤ ꯍꯥꯏꯅ ꯑꯀꯤ ꯑꯈꯪ ꯄꯤꯔꯤꯕ ꯑꯁꯤ ꯀꯔꯤꯒꯨꯝꯕ ꯄꯣꯠꯁꯛ ꯑꯃ ꯐꯪꯅꯕ ꯍꯣꯠꯅꯔꯛꯄꯅꯤ ꯍꯥꯏꯅ ꯂꯧꯕ ꯌꯥꯏ꯫ ꯇꯁꯦꯡꯅꯃꯛꯀꯤ ꯇ꯭ꯔꯝꯞꯅ ꯒ꯭ꯔꯤꯟꯂꯦꯟꯗꯒꯤ ꯃꯥꯌꯣꯛꯇ ꯃꯤꯂꯤꯇꯔꯤꯒꯤ ꯄꯥꯋꯔ ꯁꯤꯖꯤꯟꯅꯗꯨꯅ ꯒ꯭ꯔꯤꯟꯂꯦꯟꯗ ꯂꯧꯁꯤꯟꯅꯕ ꯍꯣꯠꯅꯔꯛꯀꯗꯕꯗꯤ ꯃꯥꯟꯗꯦ ꯍꯥꯏꯔꯤ꯫ ꯑꯗꯨꯕꯨ ꯚꯦꯅꯦꯖꯨꯋꯦꯂꯥꯒꯤ ꯄ꯭ꯔꯁꯤꯗꯦꯟꯠ ꯅꯤꯀꯣꯂꯥꯁ ꯃꯥꯗꯨꯔꯣ ꯇ꯭ꯔꯝꯞꯅ ꯂꯥꯟꯗꯥꯗꯨꯅ ꯐꯥꯈꯤꯕꯒꯤ ꯊꯧꯑꯣꯡ ꯑꯁꯤ ꯑꯆꯨꯝꯕ ꯈꯣꯡꯊꯥꯡꯅꯤ, ꯏꯟꯇꯔꯅꯦꯁꯅꯦꯜꯒꯤ ꯂꯣ ꯊꯨꯒꯥꯏꯕ ꯆꯤꯡꯗꯦ, ꯌꯨꯀ꯭ꯔꯦꯟꯗ ꯔꯁꯤꯌꯥꯅ ꯂꯥꯟꯗꯥꯕꯒꯤ ꯊꯧꯑꯣꯡꯒ ꯌꯥꯝꯅ ꯈꯦꯠꯅꯩ ꯍꯥꯏꯅ ꯖꯣꯟ ꯕꯣꯜꯇꯟꯅ ꯐꯣꯡꯗꯣꯔꯛꯈꯤ ꯍꯥꯏꯔꯤ꯫ ꯚꯦꯅꯦꯖꯨꯋꯦꯂꯥꯗ ꯂꯥꯟꯗꯥꯗꯨꯅ ꯄ꯭ꯔꯁꯤꯗꯦꯟꯠ ꯅꯤꯀꯣꯂꯥꯁ ꯃꯥꯗꯨꯔꯣ ꯐꯥꯈ꯭ꯔꯕꯁꯨ ꯚꯦꯠꯅꯥꯝ ꯑꯃꯗꯤ ꯑꯐꯒꯥꯅꯤꯁꯇꯥꯟꯗꯒꯤꯗꯤ ꯑꯃꯦꯔꯤꯀꯥ ꯃꯃꯩ ꯊꯥꯡꯒꯠꯇꯨꯅ ꯆꯦꯟꯈꯤꯕꯅꯤ꯫ ꯔꯤꯄꯣꯔꯠ꯫ ꯚꯦꯅꯦꯖꯨꯋꯦꯂꯥꯗ ꯂꯥꯟꯗꯥꯗꯨꯅ ꯂꯩꯕꯥꯛ ꯑꯁꯤꯒꯤ ꯄ꯭ꯔꯁꯤꯗꯦꯟꯠ ꯅꯤꯀꯣꯂꯥꯁ ꯃꯥꯗꯨꯔꯣ ꯐꯥꯈ꯭ꯔꯕꯁꯨ ꯄꯨꯋꯥꯔꯤ ꯍꯟꯒꯠꯅ ꯌꯦꯡꯂꯨꯕꯗ ꯂꯩꯕꯥꯛ ꯃꯆꯥ ꯑꯃꯃꯝ ꯑꯣꯏꯔꯤꯕ ꯚꯦꯠꯅꯥꯝ ꯑꯃꯗꯤ ꯑꯐꯒꯥꯅꯤꯁꯇꯥꯟꯗꯒꯤꯗꯤ ꯑꯃꯦꯔꯤꯀꯥ ꯃꯃꯩ ꯊꯥꯡꯒꯠꯇꯨꯅ ꯆꯦꯟꯈꯤꯕꯅꯤ ꯍꯥꯏꯅ ꯔꯤꯄꯣꯔꯠ ꯑꯃꯅ ꯐꯣꯡꯗꯣꯔꯛꯂꯤ꯫ ꯃꯥꯂꯦꯝꯒꯤ ꯁꯨꯄꯔ ꯄꯥꯋꯔꯅꯤ ꯍꯥꯏꯅ ꯄꯣꯡꯂꯤꯕ ꯑꯃꯦꯔꯤꯀꯥ, ꯚꯦꯠꯅꯥꯝ ꯑꯃꯗꯤ ꯑꯐꯒꯥꯅꯤꯁꯇꯥꯟ ꯂꯩꯕꯥꯛꯇꯒꯤꯗꯤ ꯏꯀꯥꯏ ꯈꯥꯡꯕ ꯃꯈꯩ ꯑꯇꯣꯞꯄ ꯄꯥꯝꯕꯩ ꯑꯃꯠꯇ ꯂꯩꯇꯕꯗꯒꯤ ꯑꯃꯦꯔꯤꯀꯥꯒꯤ ꯂꯥꯟꯃꯤꯁꯤꯡ ꯂꯥꯟꯒꯤ ꯌꯥꯝꯂꯕ ꯈꯨꯠꯁꯨ ꯈꯨꯠꯂꯥꯏꯁꯤꯡ ꯐꯥꯎꯕ ꯍꯨꯟꯗꯣꯛꯂꯝꯂꯒ ꯆꯦꯟꯅꯔꯛꯈꯤꯕꯅꯤ꯫ ꯄꯟꯕ ꯌꯥꯕꯗꯤ, ꯑꯐꯒꯥꯅꯤꯁꯇꯥꯟ ꯑꯃꯗꯤ ꯚꯤꯌꯦꯠꯅꯥꯝꯒ ꯌꯦꯡꯅꯔꯨꯕꯗ ꯑꯃꯦꯔꯤꯀꯥꯅ ꯍꯤꯔꯝ ꯈꯨꯗꯤꯡꯗ ꯃꯇꯤꯛ ꯃꯌꯥꯏ ꯌꯥꯝꯅ ꯂꯩꯕ ꯍꯦꯜꯂꯤ꯫ ꯑꯗꯨꯕꯨ ꯂꯩꯕꯥꯛ ꯃꯆꯥ ꯑꯅꯤ ꯑꯁꯤꯕꯨꯗꯤ ꯑꯃꯦꯔꯤꯀꯥꯅ ꯃꯥꯏꯊꯤꯕ ꯄꯤꯕ ꯉꯝꯈꯤꯗꯦ꯫ 1955ꯀꯤ ꯅꯣꯕꯦꯝꯕꯔ 1ꯗꯒꯤ 1975ꯀꯤ ꯑꯦꯄ꯭ꯔꯤꯜ 30 ꯐꯥꯎꯕ ꯚꯤꯌꯦꯠꯅꯥꯝꯒ ꯁꯣꯛꯅꯈꯤꯕ ꯂꯥꯟꯗ ꯚꯤꯌꯦꯠꯅꯥꯝꯒꯤ ꯒꯨꯔꯤꯂꯥ ꯂꯥꯟꯃꯤꯁꯤꯡꯅ ꯂꯥꯛꯆꯔꯛꯄꯗꯒꯤ ꯑꯃꯦꯔꯤꯀꯥꯒꯤ ꯂꯥꯟꯃꯤꯁꯤꯡ ꯃꯃꯩ ꯊꯥꯡꯒꯠꯇꯨꯅ ꯆꯦꯟꯈꯤꯕꯅꯤ꯫ ꯆꯍꯤ 20 ꯂꯣꯝ ꯁꯣꯛꯅꯈꯤꯕ ꯚꯤꯌꯦꯠꯅꯥꯝꯒꯤ ꯂꯥꯟ ꯑꯗꯨꯅ ꯃꯤꯆꯝ ꯂꯥꯈ 20 ꯍꯦꯟꯅ ꯁꯤꯈꯤ, ꯂꯥꯟꯃꯤꯅ ꯂꯥꯈ 11 ꯔꯣꯝ ꯁꯤꯈꯤꯕꯅꯤ, ꯑꯗꯨꯒ ꯑꯃꯦꯔꯤꯀꯥꯒꯤ ꯑꯣꯏꯅ ꯂꯥꯟꯃꯤ ꯂꯥꯈ 1.20 ꯔꯣꯝ ꯁꯤꯈꯤ꯫ ꯂꯣꯏꯅꯅ ꯑꯃꯦꯔꯤꯀꯥꯒꯤ ꯕꯤꯂꯤꯌꯟ ꯗꯣꯂꯔ 686 ꯂꯣꯝꯁꯨ ꯂꯥꯟ ꯑꯁꯤꯗ ꯃꯥꯡ ꯇꯥꯛꯈꯤ꯫ ꯑꯗꯨꯕꯨ ꯑꯃꯦꯔꯤꯀꯥꯅ ꯚꯤꯌꯦꯠꯅꯥꯝꯕꯨꯗꯤ ꯃꯥꯏꯊꯤꯕ ꯄꯤꯕ ꯉꯝꯈꯤꯗꯦ ꯍꯥꯏꯔꯤ꯫ ꯅꯥꯀꯜ ꯑꯃꯔꯣꯝꯗ, 9/11 ꯍꯥꯏꯅ ꯈꯪꯅꯔꯤꯕ 2001ꯒꯤ ꯁꯦꯞꯇꯦꯝꯕꯔ 11ꯗ ꯕꯤꯟ ꯂꯥꯗꯦꯟꯅ ꯑꯃꯦꯔꯤꯀꯥꯗ ꯆꯠꯊꯔꯛꯈꯤꯕ ꯑꯦꯇꯦꯛ ꯑꯗꯨꯒꯤ ꯃꯇꯨꯡꯗ ꯃꯇꯝ ꯑꯗꯨꯒꯤ ꯑꯃꯦꯔꯤꯀꯥꯒꯤ ꯄ꯭ꯔꯁꯤꯗꯦꯟꯠ ꯖꯣꯔꯖ ꯕꯨꯁꯅ ꯑꯐꯒꯥꯅꯤꯁꯇꯥꯟꯗ ꯂꯥꯟꯗꯥꯕ ꯍꯧꯈꯤ꯫ 2001ꯗꯒꯤ 2020 ꯐꯥꯎꯕ ꯑꯀꯟꯕ ꯂꯥꯟ ꯁꯣꯛꯅꯈ꯭ꯔꯕ ꯃꯇꯨꯡꯗ ꯑꯐꯒꯥꯅꯤꯁꯇꯥꯟꯅ ꯅꯣꯡꯃ ꯅꯣꯡꯃꯒꯤ ꯂꯥꯛꯆꯕ ꯍꯦꯜꯂꯛꯄꯗꯒꯤ ꯀꯥꯏꯅꯊꯪꯗ ꯇꯥꯂꯤꯕꯥꯟꯁꯤꯡꯒ ꯂꯥꯟ ꯂꯦꯞꯅꯕ ꯋꯥꯔꯤ ꯁꯥꯟꯅꯗꯨꯅ 2021ꯒꯤ ꯃꯦ 1ꯗ ꯑꯃꯦꯔꯤꯀꯥꯒꯤ ꯂꯥꯟꯃꯤꯁꯤꯡ ꯍꯜꯂꯛꯈꯤꯕꯅꯤ꯫ ꯂꯥꯟ ꯑꯁꯤꯗꯁꯨ USꯀꯤ ꯂꯥꯟꯃꯤ 2,300 ꯁꯤꯈꯤꯕꯒ ꯂꯣꯏꯅꯅ ꯇꯥꯂꯤꯕꯥꯟꯒꯤ ꯃꯈꯨꯠꯇ ꯏꯀꯥꯏꯕ ꯆꯥꯎꯅ ꯅꯪꯈꯤꯕꯅꯤ ꯍꯥꯏꯔꯤ꯫ ꯃꯊꯣꯡ ꯈꯪꯗꯕ ꯀꯨꯀꯤꯁꯤꯡꯅ ꯕꯣꯝ ꯄꯣꯈꯥꯏꯍꯟꯗꯨꯅ ꯃꯤꯆꯝ ꯁꯣꯛꯍꯟꯕ ꯉꯥꯅꯨꯀꯣꯟꯗ MP ꯕꯤꯃꯣꯜꯅ ꯌꯦꯡꯁꯤꯜꯂꯨꯔꯦ꯫ ꯁꯤꯐꯥꯏꯅ ꯕꯐꯔ ꯖꯣꯟꯅꯤ ꯍꯥꯏꯗꯨꯅ ꯆꯪꯍꯜꯂꯛꯇꯕꯗ MPꯅ ꯃꯣꯗꯤ ꯑꯃꯁꯨꯡ ꯑꯃꯤꯠ ꯁꯥꯍꯅ ꯃꯅꯤꯄꯨꯔ ꯊꯨꯒꯥꯏꯔꯦ ꯍꯥꯏꯗꯨꯅ ꯆꯩꯈ꯭ꯔꯦ꯫ ꯊꯥ ꯑꯁꯤꯒꯤ 5ꯒꯤ ꯑꯌꯨꯛꯀꯤ ꯇꯣꯉꯥꯟ ꯇꯣꯉꯥꯟꯕ ꯄꯨꯡꯐꯝ ꯑꯅꯤꯗ ꯃꯊꯣꯡ ꯈꯪꯗꯕ ꯀꯨꯀꯤ-ꯖꯣ ꯇꯦꯔꯣꯔꯤꯁꯠꯁꯤꯡꯅ ꯐꯧꯒꯥꯛꯆꯥꯎ ꯏꯈꯥꯏ PSꯅ ꯀꯣꯟꯕ ꯁꯥꯏꯇꯣꯟ ꯉꯥꯅꯨꯀꯣꯟꯗ ꯕꯣꯝ ꯄꯣꯈꯥꯏꯍꯟꯗꯨꯅ ꯌꯨꯝ ꯑꯃ ꯑꯀꯥꯏ ꯑꯇꯣꯏ ꯊꯣꯛꯍꯜꯂꯝꯕ ꯑꯃꯁꯨꯡ ꯅꯨꯄꯤ ꯑꯃ ꯌꯥꯎꯅ ꯃꯤꯆꯝ ꯑꯅꯤ ꯁꯣꯛꯍꯟꯈꯤꯕ ꯊꯧꯗꯣꯛꯁꯤꯡ ꯊꯣꯛꯈꯤꯕ ꯃꯐꯝꯗ ꯉꯔꯥꯡ MP doctor ꯑꯉꯣꯝꯆꯥ ꯕꯤꯃꯣꯜ ꯑꯀꯣꯏꯖꯝꯅ ꯍꯛꯊꯦꯡꯅꯅ ꯆꯠꯇꯨꯅ ꯌꯦꯡꯁꯤꯟꯈ꯭ꯔꯦ꯫ ꯑꯗꯨꯝ ꯑꯣꯏꯅꯃꯛ, MPꯅ ꯍꯌꯥꯏꯈꯣꯟ ꯑꯃꯁꯨꯡ ꯉꯥꯅꯨꯀꯣꯟꯒꯤ ꯇꯥꯏꯅꯕꯗ ꯂꯩꯕ ꯊꯣꯡ ꯌꯧꯔꯛꯄꯗ RAF ꯌꯥꯎꯅ ꯁꯦꯀ꯭ꯌꯨꯔꯤꯇꯤ ꯄꯥꯔꯁꯣꯅꯦꯜꯁꯤꯡꯅ ꯕꯐꯔ ꯖꯣꯟꯅꯤ ꯍꯥꯏꯗꯨꯅ ꯆꯪꯍꯜꯂꯛꯇꯕꯗ MPꯒꯤ ꯃꯥꯏꯀꯩꯗꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯁꯨꯡ ꯍꯣꯝ ꯃꯤꯅꯤꯁꯇꯔ ꯑꯃꯤꯠ ꯁꯥꯍꯅ ꯃꯅꯤꯄꯨꯔ ꯊꯨꯒꯥꯏꯔꯤ ꯍꯥꯏꯔꯗꯨꯅ ꯑꯀꯟꯕ ꯋꯥꯐꯝꯁꯤꯡ ꯐꯣꯡꯗꯣꯛꯇꯨꯅ ꯆꯩꯈ꯭ꯔꯦ꯫ MPꯅ ꯆꯪꯕꯗ ꯐꯥꯎꯕ ꯑꯊꯤꯡꯕ ꯄꯤꯔꯛꯄꯗꯒꯤ ꯃꯍꯥꯛꯅ ꯃꯈꯥ ꯇꯥꯅ ꯍꯥꯏ, ꯂꯩꯕꯥꯛ ꯑꯁꯤꯒꯤ ꯁꯤꯐꯥꯏꯁꯤꯡꯅ ꯑꯁꯤꯒꯨꯝꯕ ꯕꯐꯔ ꯖꯣꯟ ꯑꯁꯤ ꯉꯥꯛꯍꯟꯗꯨꯅ ꯏꯂꯤꯒꯦꯜ ꯑꯣꯏꯕ ꯑꯃꯁꯨꯡ ꯀꯣꯟꯁꯇꯤꯇ꯭ꯌꯨꯁꯟꯒꯤ ꯃꯥꯌꯣꯛꯇ ꯂꯩꯕ ꯊꯕꯛꯁꯤꯡ ꯇꯧꯍꯜꯂꯛꯂꯤ ꯍꯥꯏꯈꯤ꯫ ꯕꯐꯔ ꯖꯣꯟ ꯍꯥꯏꯗꯨꯅ ꯃꯐꯝ ꯀꯌꯥꯗ ꯊꯝꯖꯤꯜꯂꯤꯕ ꯑꯁꯤꯅ ꯃꯅꯤꯄꯨꯔ ꯃꯅꯨꯡꯗ ꯃꯥꯏꯀꯩ ꯑꯃꯅ ꯏꯟꯗꯤꯌꯥ ꯑꯣꯏꯔꯒ ꯃꯥꯏꯀꯩ ꯑꯃꯅ ꯀꯨꯀꯤꯁꯤꯡ ꯑꯣꯏꯗꯨꯅ ꯏꯟꯗꯤꯌꯥ ꯑꯃꯗꯤ ꯃꯅꯤꯄꯨꯔ ꯍꯥꯏꯗꯨꯅ ꯂꯩꯕꯒꯤ ꯐꯤꯕꯝꯗ ꯊꯝꯂꯦ ꯍꯥꯏꯈꯤ꯫ ꯂꯩꯕꯥꯛ ꯑꯁꯤꯗ ꯍꯥꯠꯅ ꯁꯨꯅꯕꯒꯤ ꯊꯧꯗꯣꯛ ꯀꯌꯥ ꯑꯃ ꯊꯣꯛꯈ꯭ꯔꯦ, ꯑꯗꯨꯕꯨ ꯏꯔꯥꯡ ꯊꯣꯛꯂꯦ ꯍꯥꯏꯗꯨꯅ ꯕꯐꯔ ꯖꯣꯟ ꯍꯥꯏꯗꯨꯅ ꯊꯝꯖꯤꯜꯂꯒ ꯇꯣꯉꯥꯟ ꯇꯣꯉꯥꯟꯅ ꯆꯪꯊꯣꯛ ꯆꯪꯁꯤꯟ ꯌꯥꯍꯟꯗꯅ ꯂꯩꯕꯒꯤ ꯊꯧꯗꯣꯛ ꯑꯁꯤꯗꯤ ꯑꯃꯨꯛꯇ ꯊꯦꯡꯅꯗ꯭ꯔꯤ꯫ ꯑꯩꯍꯥꯛꯁꯨ ꯂꯩꯕꯥꯛ ꯑꯁꯤꯒꯤ MP ꯑꯃ ꯑꯣꯏꯅ ꯐꯥꯎꯕ ꯕꯐꯔ ꯖꯣꯟ ꯑꯁꯤ ꯂꯥꯟꯕ ꯌꯥꯗ꯭ꯔꯕꯅꯤꯅ ꯄꯥꯔꯂꯤꯌꯥꯃꯦꯟꯠꯇ MP ꯑꯃ ꯑꯣꯏꯅ ꯐꯝꯒꯗꯕ ꯏꯀꯥꯏꯔꯦ ꯍꯥꯏꯈꯤ꯫ ꯁꯦꯀ꯭ꯌꯨꯔꯤꯇꯤ ꯄꯥꯔꯁꯣꯅꯦꯜꯁꯤꯡ ꯃꯁꯤꯡ ꯑꯗꯨꯛꯀꯤ ꯃꯇꯤꯛ ꯌꯥꯝꯅ ꯂꯩꯔꯕꯁꯨ ꯆꯪꯊꯣꯛ ꯆꯪꯁꯤꯟ ꯌꯥꯍꯟꯗꯕꯒꯤ ꯗ꯭ꯔꯃꯥ ꯑꯁꯤ ꯑꯃꯤꯠ ꯁꯥꯍ ꯑꯃꯁꯨꯡ ꯃꯣꯗꯤꯅ ꯑꯊꯨꯕ ꯃꯇꯝꯗ ꯂꯣꯏꯁꯤꯟꯒꯗꯕꯅꯤ꯫ ꯑꯁꯤꯒꯨꯝꯕ ꯐꯤꯚꯝ ꯑꯁꯤꯗ ꯁꯥꯡꯊꯅ ꯊꯝꯂꯒ ꯃꯤꯌꯥꯝꯒꯤ ꯋꯥꯈꯜꯗ ꯄꯦꯟꯅꯗꯕ ꯐꯥꯎꯔꯛꯂꯒ ꯀꯔꯤꯒꯨꯝꯕ ꯋꯥꯔꯦꯞ ꯑꯃ ꯂꯧꯔꯛꯄ ꯃꯇꯝꯗ ꯑꯦꯟꯇꯤ ꯏꯟꯗꯤꯌꯥꯅꯤ ꯍꯥꯏꯕ ꯌꯥꯔꯣꯏ ꯍꯥꯏꯈꯤ꯫ ꯏꯟꯇꯔꯅꯦꯁꯅꯦꯜ ꯀꯟꯐ꯭ꯂꯤꯛꯀꯨꯝꯕꯗ ꯁꯤꯖꯤꯟꯅꯕ ꯋꯥꯍꯩ ꯋꯥꯇꯥ ꯑꯣꯏꯔꯤꯕ ꯕꯐꯔ ꯖꯣꯟ ꯍꯥꯏꯕꯁꯤ ꯁ꯭ꯇꯦꯠ ꯑꯃꯒꯤ ꯃꯅꯨꯡꯗ ꯊꯝꯕ ꯌꯥꯔꯣꯏ꯫ ꯊꯧꯑꯣꯡ ꯑꯁꯤ ꯀꯣꯟꯁꯇꯤꯇ꯭ꯌꯨꯁꯟꯒꯤ ꯃꯥꯌꯣꯛꯇꯅꯤ꯫ ꯑꯁꯤꯒꯨꯝꯕ ꯏꯂꯤꯒꯦꯜ ꯑꯣꯏꯕ ꯕꯐꯔ ꯖꯣꯟ ꯉꯥꯛꯍꯜꯂꯤꯕ ꯁꯤꯐꯥꯏꯁꯤꯡ ꯑꯁꯤ ꯃꯣꯗꯤ ꯑꯃꯗꯤ ꯑꯃꯤꯠ ꯁꯥꯍꯅ ꯏꯂꯤꯒꯦꯜ ꯑꯣꯏꯕ ꯀꯣꯟꯁꯇꯤꯇ꯭ꯌꯨꯁꯟꯒꯤ ꯃꯥꯌꯣꯛꯇ ꯊꯕꯛ ꯇꯧꯍꯟꯕꯅꯤ꯫ ꯃꯁꯤ ꯄꯨꯝꯅꯃꯛꯀꯤ ꯇꯦꯛꯆꯥꯛ ꯃꯣꯗꯤ ꯑꯃꯗꯤ ꯑꯃꯤꯠ ꯁꯥꯍꯅ ꯄꯨꯒꯗꯕꯅꯤ ꯍꯥꯏꯈꯤ꯫ ꯁ꯭ꯇꯦꯠ ꯑꯁꯤꯕꯨ ꯕꯐꯔ ꯖꯣꯟ ꯊꯝꯖꯤꯟꯗꯨꯅ ꯊꯨꯒꯥꯏꯅꯕ ꯍꯣꯠꯅꯔꯤꯕꯁꯤꯡ ꯑꯃꯗꯤ ꯂꯝꯗꯝ ꯑꯁꯤꯕꯨ ꯅꯨꯡꯁꯤꯖꯕ, ꯀꯣꯟꯁꯇꯤꯇ꯭ꯌꯨꯁꯟꯗ ꯊꯥꯖꯕ ꯑꯃꯁꯨꯡ ꯂꯣꯗ ꯊꯥꯖꯕꯁꯤꯡꯒꯤ ꯃꯔꯛꯇ ꯀꯅꯥꯅ ꯉꯝꯕꯒꯦ ꯍꯥꯏꯕꯗꯨ ꯌꯦꯡꯕ ꯇꯥꯔꯦ꯫ ꯑꯗꯨꯕꯨ ꯃꯅꯤꯄꯨꯔ ꯊꯨꯒꯥꯏꯅꯕ ꯂꯥꯂꯣꯡ ꯑꯃꯁꯨꯡ ꯄꯣꯂꯤꯇꯤꯛꯁ ꯀꯌꯥ ꯇꯧꯔꯕꯁꯨ ꯃꯅꯤꯄꯨꯔ ꯀꯟꯕ ꯄꯥꯝꯕꯁꯤꯡꯅ ꯁꯣꯏꯗꯅ ꯉꯝꯒꯅꯤ ꯍꯥꯏꯕꯒꯤ ꯊꯥꯖꯕ ꯐꯣꯡꯗꯣꯛꯈꯤ꯫ ꯀꯪꯂꯩꯄꯥꯛ ꯑꯄꯨꯟꯕ ꯈꯣꯜꯂꯥꯎꯒꯤ ꯑꯞꯗꯦꯠꯇꯒꯤ ꯂꯧꯈꯠꯆꯔꯛꯀꯦ꯫ ꯀꯨꯀꯤ KNA-Bꯒ CNDFꯀ ꯈꯨꯠꯊꯣꯛꯅꯕꯗ KNA-Bꯅ CNDFꯀꯤ ꯕꯔꯃꯤꯁ ꯂꯥꯟꯃꯤ ꯑꯅꯤ ꯍꯥꯠꯈ꯭ꯔꯦ꯫